ꯌꯥꯝ ꯐꯖꯔꯝꯅꯤꯀꯣ꯫ ꯅꯪꯁꯨ ꯄꯨꯔꯥ ꯌꯥꯝ ꯐꯖꯔꯝꯅꯤꯀꯣ꯫ ꯀꯩꯀꯥꯟꯗꯒꯤ ꯁꯨꯃꯥꯏꯅ ꯅꯥꯟꯅ ꯂꯩꯔ ꯂꯣꯏꯔꯦ ꯀꯩꯅꯣ꯫ ꯅꯪ ꯂꯥꯎꯅ ꯈꯣꯟꯅ ꯆꯥꯕꯤ ꯇꯥꯜꯂ ꯀꯩꯗꯧꯗꯣꯏꯅꯣ ꯍꯧꯖꯤꯛ, ꯍꯥ? ꯆꯥꯕꯤ ꯇꯥꯟꯕ ꯃꯇꯝ ꯅꯠꯇ꯭ꯔꯦ, ꯅꯪ ꯃꯇꯝ ꯍꯦꯜꯂꯝꯅꯤꯀꯣ꯫ ꯅꯪꯁꯦ ꯄꯨꯔꯥ ꯍꯤꯔꯣ ꯑꯣꯏꯔꯝꯅꯤ꯫ ꯌꯦꯡꯉꯣ, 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 ꯌꯦꯡꯉꯣ꯫ ꯄꯣꯂꯣꯝ ꯊꯦꯠꯂꯦ, ꯐꯨꯔꯤꯠ ꯂꯤꯠꯂꯦ, ꯖꯤꯟ ꯁꯦꯠꯂꯦ, ꯆꯦꯟ ꯊꯥꯗꯔꯦ, ꯌꯦꯡꯉꯣ꯫ ꯍꯥ? ꯅꯪꯁꯦ ꯍꯤꯔꯣ ꯃꯥꯜꯂꯝꯅꯤꯀꯣ ꯌꯦꯡꯕꯗ꯫ ꯍꯤꯔꯣꯁꯦ ꯑꯆꯝꯕ ꯍꯤꯔꯣ ꯅꯠꯇꯦ ꯅꯪꯅ ꯃꯥꯜꯂꯤꯁꯦ, ꯄꯨꯔꯥ ꯃꯦꯊꯨꯟꯅꯦ ꯅꯪꯅ ꯃꯥꯜꯂꯤꯁꯦ꯫ ꯌꯥꯔꯦ, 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 ꯐꯖꯅ ꯂꯩꯔꯣ, ꯐꯖꯅ ꯂꯩꯔꯣ, ꯐꯖꯅ ꯂꯩꯔꯣ꯫ ꯅꯪ ꯑꯩ ꯈꯪꯕ꯭ꯔꯣ? ꯍꯣꯏ, ꯑꯩ ꯈꯪꯕ꯭ꯔꯥ? ꯀꯩꯅꯣ ꯇꯥꯃꯣ ꯍꯥꯏꯕꯤꯔꯤꯁꯤꯕꯣ? ꯑꯩ ꯈꯪꯕ꯭ꯔꯣ? ꯉꯁꯤ ꯈꯛꯇꯪ ꯊꯦꯡꯅꯔ ꯀꯃꯥꯏ ꯈꯪꯗꯣꯏꯅꯣ? ꯅꯪ ꯑꯩ ꯈꯪꯉꯨꯅꯨꯀꯣ, ꯅꯪꯅ ꯑꯩ ꯈꯪꯒꯠꯂꯕ ꯅꯪ ꯑꯃꯨꯛ ꯍꯜꯂꯛꯀꯗꯣꯏꯅꯤ ꯁꯤꯗ꯫ ꯃꯁꯤ ꯃꯃꯤꯠ ꯃꯅꯥ ꯑꯃ ꯏꯆꯨꯝ ꯆꯨꯝꯗꯦꯗ ꯇꯧꯔꯤꯁꯦ꯫ ꯒ꯭ꯌꯥꯟ ꯑꯃ ꯇꯥꯗꯦ, ꯐꯔꯦ ꯍꯥꯏꯔꯤꯁꯤꯕꯨ꯫ ꯃꯁꯤꯕꯨ ꯇꯦꯁ ꯑꯃ ꯇꯧꯍꯧ ꯐꯗꯣꯔꯤꯕ꯭ꯔꯣ ꯑꯩꯕꯣ? ꯆꯣꯞꯄꯁꯨ ꯆꯣꯞꯅ ꯇꯦꯁ ꯑꯃ ꯇꯧꯍꯧꯗ꯭ꯔꯗꯤꯕ꯫ ꯀꯩꯗꯧꯔꯒꯦ, ꯇꯥꯃꯣ? ꯀꯩꯝ ꯇꯧꯗꯦꯅꯦ꯫ ꯅꯠꯇꯦ, ꯀꯩꯗꯧꯔꯒꯦ, ꯇꯥꯃꯣ? ꯅꯠꯇꯦ, ꯅꯠꯇꯦ, ꯐꯤ ꯃꯆꯦꯠ ꯑꯃ ꯄꯥꯏꯔꯒ ꯀꯩꯅꯣ ꯄꯥꯀꯟꯗ ꯄꯥꯏꯗ ꯍꯥꯏꯔꯤꯗꯨꯕꯨ ꯀꯩꯗꯧꯔꯒꯦ ꯃꯤ, ꯇꯥꯃꯣ, ꯅꯪꯕꯣ? ꯅꯠꯇꯦ, ꯇꯥꯃꯣ, ꯀꯩꯗꯧꯔꯒꯦꯕ? ꯑꯗꯨ ꯆꯥꯡꯗ ꯑꯗꯨꯝ ꯂꯩꯌꯨꯀꯣ꯫ ꯁꯤꯃꯗꯤ ꯌꯥꯔꯕꯀꯣ? ꯃꯁꯤꯃꯗꯤ ꯏꯀꯥꯏꯔꯦ ꯑꯗꯣ ꯑꯩꯁꯨ꯫ ꯈꯔꯞ! ꯀꯩꯅꯣ ꯇꯥꯃꯣꯅ ꯉꯁꯤ ꯑꯩꯉꯣꯟꯗ ꯇꯧꯕꯤꯔꯤꯁꯤꯕꯣ? ꯌꯦꯡꯗꯧꯅ ꯁꯥꯕ ꯅꯣꯡꯃꯩ ꯑꯃ ꯄꯥꯏꯁꯜꯂꯦ ꯀꯩꯅꯣ ꯇꯧꯕꯤꯔꯤꯗꯨꯕꯣ? ꯅꯠꯇꯦ, ꯇꯥꯃꯣꯕꯨ ꯉꯥꯎꯔꯕ꯭ꯔꯣ? ꯅꯠꯇꯦꯕ, ꯇꯥꯃꯣꯕꯨ ꯉꯥꯎꯔꯕꯩꯕ? ꯅꯠꯇꯦ, ꯑꯝꯇ ꯉꯥꯏꯕꯤꯈꯣ, ꯑꯝꯇ ꯉꯥꯏꯕꯤꯈꯣ, ꯑꯝꯇ ꯉꯥꯏꯕꯤꯈꯣ꯫ ꯅꯠꯇꯦ, ꯇꯥꯃꯣꯕꯨ ꯉꯥꯎꯔꯕꯩꯕ? ꯑꯗꯨꯏ ꯆꯥꯡꯗ ꯑꯗꯨꯝ ꯂꯩꯌꯨꯀꯣ꯫ ꯗꯣꯛꯇꯔ꯫ ꯃꯦꯗꯥꯝ꯫ ꯀꯩ ꯋꯥꯔꯤ ꯁꯥꯔꯝꯃꯤꯅꯣ? ꯃꯦꯗꯥꯝ, ꯃꯦꯗꯥꯝ ꯍꯣꯏꯅꯗꯤ ꯏꯕꯨꯡꯉꯣꯁꯤ ꯐꯔꯦꯅ ꯗꯤꯁꯆꯥꯔꯖ ꯁꯥꯔꯇꯤꯐꯤꯀꯦꯠ ꯉꯁꯤ ꯄꯤꯕꯤꯗꯣꯔꯦꯗꯣ꯫ ꯑꯗ ꯑꯩꯅ ꯐꯔꯕ ꯐꯠꯇ꯭ꯔꯤꯕ ꯑꯩꯒꯤ ꯂꯦꯕꯣꯔꯦꯇꯔꯤꯗ ꯊꯥꯖꯤꯜꯂ ꯌꯦꯡꯉꯦ꯫ ꯀꯃꯥꯏꯅ? ꯃꯦꯗꯥꯝ ꯍꯣꯏꯅ ꯂꯥꯏꯌꯦꯡꯕꯤꯕꯗꯤ ꯍꯤꯗꯥꯛ ꯂꯥꯡꯊꯛꯅ ꯈꯨꯠꯁꯨ ꯈꯨꯠꯂꯥꯏꯅ ꯌꯦꯡꯕꯤꯕꯅꯤꯗꯣ꯫ ꯑꯩꯈꯣꯏꯅ ꯌꯦꯡꯖꯕꯗꯤ ꯐꯤꯖꯦꯠꯅ ꯂꯥꯛꯆꯦꯠꯅ, ꯎꯀꯛꯅ ꯋꯥꯀꯛꯅ ꯌꯦꯡꯖꯕꯅꯤꯗꯣ꯫ ꯑꯗꯣ ꯍꯧꯖꯤꯛ ꯌꯥꯔꯦ꯫ ꯊꯥꯗꯣꯛꯄ ꯌꯥꯏ꯫ ꯌꯥꯝ ꯅꯨꯡꯉꯥꯏꯖꯔꯦ ꯁꯤ ꯇꯧꯋꯤ꯫ ꯃꯦꯗꯥꯝ, ꯑꯩ ꯀꯩꯒꯨꯝꯕ ꯑꯝꯇ ꯍꯪꯖꯒꯦ꯫ ꯀꯩꯅꯣ ꯍꯪꯉꯨꯅꯦ꯫ ꯃꯦꯗꯥꯝ, ꯂꯨꯍꯣꯡꯕ ꯅꯨꯃꯤꯠꯁꯤꯕꯨ ꯑꯣꯐꯤꯁ ꯀꯥꯕꯤꯔꯛꯀꯗ꯭ꯔꯥ? ꯅꯨꯃꯤꯠꯇꯨꯃꯗꯤ ꯁꯨꯇꯤ ꯂꯧꯕ ꯇꯥꯔꯦꯗꯅ꯫ ꯑꯗꯨꯅꯦꯕ ꯈꯟꯅꯍꯧꯁꯦꯕ ꯑꯩꯈꯣꯏꯁꯦ꯫ ꯑꯗꯨꯗꯤ ꯁꯨꯇꯤ ꯂꯧꯗꯧ ꯂꯩꯕꯤꯔꯃꯤꯅ ꯃꯦꯗꯥꯝ ꯂꯨꯍꯣꯡꯕꯁꯤ, ꯃꯦꯗꯥꯝꯅ ꯂꯥꯏꯌꯦꯡꯉ ꯐꯈꯤꯕ ꯑꯅꯥ ꯃꯌꯥꯝꯁꯦ ꯑꯩꯈꯣꯏ ꯃꯁꯤ ꯕꯥꯇꯣꯟ ꯇꯧꯕꯤꯒꯗ꯭ꯔꯥ ꯇꯧꯕꯤꯔꯣꯏꯗ꯭ꯔꯥ? ꯇꯧꯁꯦ ꯍꯥꯏꯗꯤ ꯇꯧ ꯇꯥꯔꯦꯗꯅ꯫ ꯑꯗꯨꯗꯤ ꯏꯕꯣꯁꯦ, ꯅꯪ ꯕꯥꯇꯣꯟ ꯑꯃ ꯄꯨꯈ꯭ꯔꯣ꯫ ꯁꯦ, ꯕꯥꯇꯣꯟ ꯄꯨꯈ꯭ꯔꯣꯕꯁꯦ꯫ ꯁꯦ, ꯃꯦꯗꯥꯝ ꯂꯨꯍꯣꯡꯗꯣꯔꯤꯁꯦ, ꯃꯦꯗꯥꯝꯁꯦ ꯂꯨꯍꯣꯡꯗꯣꯔꯤꯕꯀꯣ꯫ ꯅꯪ ꯂꯥꯛꯑꯣ, ꯑꯗꯩ ꯅꯪꯒꯤ ꯇꯦꯂꯦꯟ ꯈꯪꯒꯗꯕꯅꯤꯀꯣ ꯑꯩꯅꯀꯣ꯫ ꯑꯩ ꯁꯣꯏꯗꯅ ꯂꯥꯛꯆꯒꯦ, ꯇꯥꯃꯣ꯫ ꯂꯥꯛꯑꯣ, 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 ꯂꯥꯛꯑꯣ꯫ ꯀꯥꯏꯗ ꯕꯥꯇꯣꯟꯅꯣ ꯁꯤꯗꯤ? ꯃꯦꯗꯥꯝꯒꯤ ꯂꯨꯍꯣꯡꯕꯒꯤ ꯕꯥꯇꯣꯟ ꯃꯌꯥꯝꯁꯦ ꯑꯩ ꯂꯣꯏ ꯆꯠꯆꯩꯅꯤ ꯀꯩꯅꯣ꯫ ꯗꯣꯛꯇꯔ ꯃꯌꯥꯝ ꯃꯊꯪ ꯃꯊꯪ ꯄꯤꯔꯝꯃ ꯍꯧꯖꯤꯛ ꯂꯥꯛꯏꯅꯦ꯫ ꯍꯣꯏꯅꯦ, ꯍꯣꯏꯅꯦ꯫ ꯑꯩꯒꯤꯕꯨꯗꯤ ꯅꯈꯣꯏ ꯃꯌꯥꯝꯅ ꯍꯣꯠꯅꯕꯤꯗꯅ ꯀꯅꯥꯅ ꯍꯣꯠꯅꯕꯤꯒꯅꯤ? ꯑꯦ, ꯌꯥꯝ ꯀꯟꯅ ꯍꯣꯠꯅꯖꯩꯖꯥꯠꯅꯤ ꯑꯩꯈꯣꯏ꯫ ꯁꯤ ꯍꯤꯗꯥꯛꯁꯤꯡꯁꯤ ꯆꯥꯡ ꯅꯥꯏꯅ ꯆꯥꯕꯤꯌꯨꯀꯣ꯫ ꯗꯣꯛꯇꯔ꯫ ꯑꯗꯨꯒꯅꯦ, ꯃꯈꯥ ꯊꯪꯕ ꯍꯤꯗꯥꯛꯁꯤꯃꯗꯤꯅꯦ, ꯆꯥꯛ ꯆꯥꯕ ꯇꯣꯛꯑꯒ ꯍꯦꯛ ꯆꯥꯕꯤꯌꯨ꯫ ꯐꯅꯤ, ꯗꯣꯛꯇꯔ꯫ ꯍꯤꯗꯥꯛ ꯃꯊꯪ ꯑꯅꯧ ꯑꯅꯧ ꯍꯟꯖꯟꯅꯤꯀꯣ ꯏꯕꯨꯡꯉꯣ꯫ ꯗꯣꯛꯇꯔ꯫ ꯀꯔꯤ? ꯑꯩ ꯗꯣꯛꯇꯔꯗ ꯋꯥꯐꯝ ꯑꯃꯈꯛꯇ꯫ ꯀꯩꯅꯣ? ꯍꯥꯏꯌꯨꯅꯦ, ꯍꯥꯏꯌꯨꯅꯦ, ꯀꯩꯅꯣ, ꯀꯩ ꯀꯩꯅꯣ? ꯋꯥꯅꯣꯅꯦ? ꯑꯩꯅ ꯍꯣꯁꯄꯤꯇꯥꯜ ꯑꯁꯤꯗ ꯂꯩꯔꯤꯁꯤꯕꯨ ꯑꯩꯕꯨ ꯚꯥꯞ ꯑꯃ꯫ ꯅꯪ ꯍꯦꯟꯖꯟꯅ ꯈꯜꯂꯨꯅꯨ꯫ ꯀꯣꯛ ꯆꯤꯛꯄꯅꯤ, ꯀꯣꯛ ꯆꯤꯛꯄꯅꯤ, ꯀꯣꯛ ꯆꯤꯛꯄꯅꯤ꯫ ꯀꯩꯁꯨ ꯂꯨꯕ ꯂꯥꯏꯅꯥ ꯅꯠꯇꯦꯗ꯫ ꯍꯤꯗꯥꯛ ꯈꯔꯁꯤ ꯆꯥꯔꯒ ꯑꯗꯨꯝ ꯐꯖꯈ꯭ꯔꯅꯤ꯫ ꯃꯥꯏ ꯐꯖꯈꯤꯅꯤ, ꯃꯥꯏ ꯐꯖꯈꯤꯅꯤ꯫ ꯑꯗꯨꯒ ꯗꯣꯛꯇꯔ, ꯑꯩꯈꯣꯏ ꯇꯥꯃꯣꯁꯤꯅ ꯀꯅꯥ? ꯅꯪ ꯑꯩ ꯈꯪꯖꯤꯜꯂꯛꯀꯅꯨ꯫ ꯅꯪꯅ ꯈꯪꯉꯗꯤ ꯑꯩ ꯅꯪ ꯑꯃꯨꯛ ꯍꯜꯂꯛꯑꯅꯤ꯫ ꯅꯣꯏꯒꯤ ꯇꯥꯃꯣꯁꯦ ꯄꯨꯟꯁꯤꯒꯤ ꯀꯥꯎꯕ ꯌꯥꯕ ꯅꯠꯇꯦ꯫ ꯅꯈꯣꯏꯕꯨ ꯀꯩꯗ ꯁꯣꯏꯈꯤꯗꯒꯦ ꯍꯥꯏꯗꯨꯅꯅꯦ ꯌꯥꯝꯅ ꯋꯥꯅ ꯍꯣꯠꯅꯖꯔꯤꯕꯅꯤ꯫ ꯗꯣꯛꯇꯔ, ꯇꯥꯃꯣ꯫ ꯍꯥꯎ꯫ ꯅꯅꯥꯎ ꯈꯪꯗꯗꯨꯅ ꯍꯪꯖꯕꯅꯤ, ꯋꯥꯔꯧꯕꯤꯅꯨꯀꯣ꯫ ꯑꯗꯨ ꯆꯥꯡꯗ ꯌꯥꯔꯦ꯫ ꯍꯩꯃꯥ, ꯑꯗꯣ ꯇꯥꯕꯨꯗꯥꯗꯣ, ꯃꯦꯗꯥꯝ꯫ ꯃꯣꯏꯒꯤ ꯑꯍꯜ ꯂꯃꯟꯁꯤꯡꯗꯣ ꯃꯄꯥꯟꯗ ꯉꯥꯏ ꯂꯩꯔ ꯃꯥꯜꯂꯦ꯫ ꯉꯁꯥꯏꯗꯒꯤ ꯑꯥ ꯂꯩꯔꯤꯁꯤ ꯃꯣꯏ ꯍꯩꯃꯥ, ꯂꯩꯅꯦ꯫ ꯑꯗꯨꯗꯤ ꯃꯥꯕꯨ ꯃꯄꯥꯟꯕꯨ ꯊꯤꯟꯗꯣꯛꯄꯤꯔꯣꯗꯅ꯫ ꯂꯥꯛꯑꯣ, ꯏꯕꯨꯡꯉꯣ, ꯂꯥꯛꯑꯣ, ꯆꯠꯁꯤ ꯂꯥꯛꯑꯣ꯫ ꯑꯗꯨꯗꯤ ꯗꯣꯛꯇꯔ, ꯑꯩ ꯑꯃꯨꯛ ꯆꯠꯆꯔꯒꯦ꯫ ꯐꯅꯤ, ꯌꯧꯕꯤꯔꯣ꯫ ꯇꯥꯃꯣ, ꯅꯅꯥꯎ ꯆꯠꯆꯔꯒꯦ꯫ ꯆꯠꯂꯣ꯫ ꯅꯪ ꯀꯃꯥꯏꯅ ꯅꯥꯕꯅꯣꯁꯦ ꯚꯤꯗꯤꯑꯣ ꯀꯦꯁꯦꯠ ꯊꯥꯔꯛꯀꯦ꯫ ꯃꯦꯗꯥꯝ, ꯑꯁꯦ ꯐꯔꯕꯅꯤꯀꯣ, ꯃꯦꯗꯥꯝ, ꯐꯔꯕꯅꯤ꯫ ꯃꯥ ꯊꯥꯗꯣꯛꯈꯤꯕꯗ ꯀꯩꯝ ꯆꯣꯞꯄꯔꯣꯏꯗꯕꯅꯤ ꯑꯩꯈꯣꯏ꯫ ꯑꯗꯣ ꯍꯧꯖꯤꯛ ꯁꯪꯀꯔꯁꯦ ꯀꯝꯗꯧꯁꯤꯒꯦ, ꯃꯦꯗꯥꯝ? ꯁꯪꯀꯔꯗꯤ ꯅꯨꯃꯤꯠ 4-5ꯅꯤꯒꯨꯝꯕ ꯂꯩꯈꯤꯁꯅꯨꯕ꯫ ꯃꯥꯅ ꯍꯦꯟꯅ ꯒ꯭ꯌꯥꯟ ꯇꯥꯔꯦ ꯀꯩꯅꯣ, ꯃꯥ ꯍꯧꯖꯤꯛ ꯄꯨꯔꯥ ꯐꯔꯦ ꯀꯩꯅꯣ꯫ ꯍꯣꯏ, ꯒ꯭ꯌꯥꯟꯕꯨꯗꯤ ꯇꯥꯔꯕꯅꯤ, ꯑꯗꯨ ꯃꯥ ꯇ꯭ꯔꯤꯠꯃꯦꯟ ꯈꯔ ꯆꯠꯊꯈꯤꯗꯧꯕ ꯂꯩꯔꯤ꯫ ꯃꯥ ꯐꯔꯦꯗ꯫ ꯑꯗꯨ ꯑꯣꯏꯇꯥꯔꯗꯤ ꯃꯥꯁꯤ ꯃꯌꯨꯝꯗ ꯆꯤꯊꯤ ꯑꯃ ꯏꯕꯤꯈꯤ ꯐꯔꯣꯏꯗ꯭ꯔꯣ? ꯀꯃꯥꯏꯅ? ꯃꯆꯟꯅꯨꯄꯤꯗꯨꯗ, "ꯅꯕꯨꯡꯁꯤ ꯐꯔꯦ, ꯉꯁꯤ 4-5ꯅꯤ ꯂꯩꯔ ꯂꯧꯕ ꯂꯥꯛꯑꯣ" ꯍꯥꯏꯕ ꯌꯥꯔꯣꯏꯗ꯭ꯔꯣ? ꯍꯣꯏ, ꯑꯗꯨꯕꯨꯗꯤ ꯌꯥꯔꯦꯅꯦ꯫ ꯑꯗꯨ ꯑꯣꯏꯇꯥꯔꯗꯤ ꯃꯥꯁꯤ ꯍꯧꯖꯤꯛ ꯃꯀꯣꯏꯁꯤ ꯀꯛꯊꯠꯄꯤꯔꯒꯦ꯫ ꯌꯥꯔꯦꯅꯦ, ꯌꯥꯔꯦꯅꯦ꯫ ꯑꯗꯨ ꯄꯥꯎꯗꯔ ꯍꯥꯟꯅ ꯊꯥꯖꯤꯜꯂꯨ꯫ ꯑꯩꯈꯣꯏꯅꯗꯤ ꯂꯨꯍꯣꯡꯕꯁꯤ ꯐꯪꯖꯗ꯭ꯔꯤꯕ꯫ ꯈꯔ ꯑꯃꯅꯗꯤ ꯈꯕꯔꯁꯤꯗ ꯂꯨꯍꯣꯡꯕ ꯌꯩꯊꯣꯛꯆꯔꯦ ꯁꯤꯅꯕꯨ ꯀꯅꯥꯒꯤꯅꯣꯅꯦ? ꯂꯥꯛꯂꯤꯕ ꯃꯥꯔꯆꯀꯤ ꯇꯥꯡ 13ꯗ ꯑꯩꯒꯤ ꯏꯆꯥꯅꯨꯄꯥ ꯔꯥꯖꯀꯨꯃꯥꯔ ꯕꯁꯟꯇ ꯀꯨꯃꯥꯔ ꯂꯨꯍꯣꯡꯒꯅꯤ ꯍꯥꯏꯅ ꯊꯧꯔꯥꯡ ꯇꯧꯖꯔꯝꯕꯗꯨ ꯏꯃꯨꯡꯒꯤ ꯒꯣꯇꯨꯅꯥ ꯑꯃ ꯊꯣꯛꯄꯗꯒꯤ ꯃꯇꯝ ꯀꯛꯇꯅ ꯌꯩꯊꯣꯛꯆꯔꯦ꯫ ꯕꯁꯟꯇ, ꯔꯥꯖꯀꯨꯃꯥꯔ ꯕꯁꯟꯇ, who is the Basanta? ꯁꯦꯡꯗꯣꯛꯆꯔꯤꯕ ꯃꯄꯥ ꯔꯥꯖꯀꯨꯃꯥꯔ ꯚꯔꯠ ꯕꯁꯟ, ꯃꯦꯟꯇꯦꯜ ꯍꯣꯁꯄꯤꯇꯥꯜ ꯁꯨꯄꯔꯤꯟꯇꯦꯟꯗꯦꯟꯠ꯫ ꯁꯤꯅ ꯀꯗꯣꯝꯗꯒꯤ? ꯑꯩ, ꯗꯣꯛꯇꯔ, ꯍꯦ, ꯅꯪꯕꯨ ꯉꯁꯤ ꯈꯕꯔ ꯄꯥꯗ꯭ꯔꯤꯕ? ꯍꯥ? ꯅꯠꯇꯦ, ꯅꯪꯕꯨ ꯉꯁꯤ ꯈꯕꯔ ꯄꯥꯗ꯭ꯔꯤꯕ? ꯍꯧꯖꯤꯛꯇ ꯒꯣꯗꯥꯙꯣꯔꯅ ꯂꯨꯍꯣꯡꯕꯒꯤ ꯕꯥꯔꯇꯣꯟ ꯇꯧꯈꯤꯕꯗ ꯃꯉꯥꯏꯔꯤ꯫ ꯅꯠꯇꯦ, ꯅꯈꯣꯏꯒꯤ ꯏꯃꯨꯡ ꯑꯅꯤꯁꯤ ꯑꯟꯗꯔꯁ꯭ꯇꯦꯟꯗꯤꯡ ꯑꯝꯇ ꯂꯩꯅꯗ꯭ꯔꯕ? ꯑꯣ, ꯑꯩꯅ ꯇꯥꯈꯤꯕ ꯑꯃꯗꯤ ꯂꯩꯍꯦ꯫ ꯚꯥꯔꯠ ꯕꯁꯟ ꯃꯦꯟꯇꯦꯜ ꯍꯣꯁꯄꯤꯇꯥꯜꯒꯤ ꯄ꯭ꯔꯣꯚꯥꯏꯗꯔ ꯑꯣꯏꯕꯇ ꯅꯠꯇꯅ ꯂꯩꯕꯥꯛ ꯑꯁꯤꯒꯤ ꯔꯥꯖꯕꯪꯁꯗ ꯄꯣꯛꯄ ꯔꯥꯖꯀꯨꯃꯥꯔꯅꯤ꯫ ꯂꯦꯝꯖꯐꯝ ꯑꯣꯏꯔꯕ ꯔꯥꯖꯕꯪꯁꯗ ꯈꯨꯃꯤꯠ ꯈꯨꯗꯥꯡꯗꯒꯤ ꯍꯧꯔꯛꯄ ꯒꯣꯁꯥꯏ! ꯐꯤꯖꯦꯠ ꯐꯤꯒꯥꯏ ꯃꯔꯛꯇꯒꯤ ꯅꯠꯇ꯭ꯔꯒ ꯗꯁꯕꯤꯟ ꯃꯅꯨꯡꯗꯒꯤ ꯑꯔꯪꯕ ꯃꯅꯤ ꯃꯨꯛꯇꯥꯕꯨ ꯍꯦꯛ ꯈꯨꯟꯕ ꯍꯥꯏꯕꯁꯤ ꯑꯋꯥꯡꯕ ꯊꯥꯛꯀꯤ ꯏꯖꯠ ꯅꯠꯇꯦ ꯍꯥꯏꯕꯁꯤ ꯚꯥꯔꯠ ꯕꯁꯟꯅ ꯈꯪꯐꯝ ꯊꯣꯛꯏ꯫ ꯏꯖꯠ ꯂꯩꯅ ꯍꯤꯡꯕ ꯄꯥꯝꯕ ꯏꯃꯨꯡꯁꯤꯡꯗꯗꯤ ꯄꯥꯎ ꯑꯁꯤ ꯍꯦꯛ ꯇꯥꯔꯨꯕꯒꯤ ꯊꯪꯅꯕꯒꯤ ꯃꯤꯀꯨꯞ ꯑꯗꯨꯃꯛꯇꯗ ꯒꯣꯁꯥꯏ! What happened? ꯄꯨꯝꯅꯃꯛꯁꯤꯡ ꯑꯁꯤ ꯃꯥꯡꯈꯤꯕꯗ ꯅꯪꯒꯤ ꯀꯔꯤ ꯇꯣꯡꯖꯕꯅꯣ? ꯑꯩꯒꯤ ꯂꯥꯏꯕꯛꯀꯤꯗꯃꯛꯇ ꯑꯇꯣꯞꯄ ꯋꯥꯕꯤꯔꯤꯕ ꯅꯍꯥꯛ ꯑꯁꯤꯕꯨ ꯀꯌꯥꯝ ꯏꯖꯠ ꯂꯩꯅ ꯍꯤꯡꯕ ꯃꯤꯁꯛꯅꯣ? ꯍꯩ! ꯑꯩꯗꯤ ꯅꯪꯒꯤꯗꯃꯛ ꯑꯐꯕ ꯍꯥꯏꯕꯤꯕ ꯋꯥꯅꯤ ꯀꯩꯅꯣ꯫ ꯗꯣꯛꯇꯔ, ꯅꯪꯒꯤ ꯀꯟꯁꯦꯞꯁꯤꯗꯤ ꯊꯤꯡꯉꯦꯟ ꯊꯤꯡꯕ ꯉꯝꯗ꯭ꯔꯒ ꯅꯥꯁꯤꯈꯣꯡꯗ ꯇꯥꯏꯅꯩ ꯍꯥꯏꯕꯗꯨꯅꯤꯗ꯫ Oh, I'm very sorry. ꯕꯤꯅꯥ, ꯑꯗꯨꯒ ꯃꯁꯤꯃꯗꯤ ꯈꯪꯖꯜꯂꯨ꯫ ꯗꯣꯛꯇꯔ ꯒꯣꯁꯥꯏꯗꯅꯦ, ꯁꯤꯡꯅꯅꯤꯡꯕꯒꯤ ꯑꯄꯥꯝꯕ ꯎꯠꯂꯤꯕ ꯃꯈꯣꯏꯁꯤꯡ ꯑꯗꯨꯗꯤ ꯇꯨꯡꯒꯤ ꯂꯝꯕꯤꯗ ꯈꯔꯗꯤ ꯆꯦꯛꯁꯤꯟꯕ ꯐꯕꯅꯤ꯫ ꯃꯁꯤꯕꯨ ꯀꯔꯤꯅꯣ, ꯗꯦꯗꯤ? ꯕꯁꯟ, ꯗꯦꯗꯤꯅ ꯃꯨꯟꯅ ꯀꯨꯞꯅ ꯈꯟꯊꯔ ꯃꯇꯨꯡꯗ ꯂꯦꯞꯈ꯭ꯔꯕ ꯋꯥꯔꯦꯞꯅꯤ꯫ ꯅꯍꯥꯛ ꯔꯥꯖꯀꯨꯃꯥꯔꯅꯤ꯫ ꯁꯅꯥꯒ ꯀꯣꯔꯤꯒ ꯃꯁꯛ ꯃꯑꯣꯡ ꯃꯥꯟꯅꯔꯕꯁꯨ ꯀꯣꯔꯤꯕꯨ ꯁꯅꯥꯅꯤ ꯍꯥꯏꯕꯁꯤ ꯈꯛ ꯌꯥꯔꯣꯏꯅꯦ, ꯕꯁꯟ꯫ ꯃꯁꯤꯗ ꯅꯍꯥꯛ ꯅꯨꯡꯅꯥꯡꯐꯝ ꯀꯔꯤꯁꯨ ꯊꯣꯛꯇꯦ꯫ ꯂꯩꯕꯥꯛ ꯑꯁꯤꯗ ꯄꯥꯔꯤ ꯄꯨꯔꯤ ꯃꯌꯦꯛ ꯁꯦꯡꯂꯕꯤ, ꯃꯇꯤꯛ ꯆꯥꯔꯕꯤ ꯆꯅꯨ ꯅꯤꯉꯣꯜ ꯀꯌꯥ ꯃꯔꯥꯡ ꯀꯥꯏꯅ ꯂꯩ ꯍꯥꯏꯕꯁꯦ ꯗꯦꯗꯤ ꯈꯪꯗꯕ ꯅꯠꯇꯦꯅꯦ, ꯕꯁꯟ꯫ ꯃꯁꯤꯕꯨ ꯍꯦꯛꯇ ꯑꯣꯏꯊꯣꯛꯄ ꯌꯥꯒꯗ꯭ꯔꯥ, ꯗꯦꯗꯤ? ꯑꯩꯅ ꯇꯧꯔꯤꯕꯁꯤꯃꯛ ꯑꯩꯒꯤ ꯑꯌꯥꯕꯗꯨꯅꯤ꯫ ꯃꯁꯤꯗ ꯅꯪ ꯅꯁꯥꯅ ꯈꯪꯅ ꯆꯠꯄꯗꯨꯅ ꯁꯥꯒꯩ ꯑꯁꯤ ꯌꯥꯏꯐꯕꯗꯨꯅꯤ꯫ ꯑꯣ, ꯗꯦꯗꯤꯅ ꯕꯤꯅꯥꯕꯨ ꯃꯇꯤꯛ ꯆꯥꯗꯦ ꯍꯥꯏꯕꯁꯤꯅꯤ꯫ ꯃꯗꯨꯒꯤ ꯆꯞ ꯆꯥꯕ ꯄꯥꯎꯈꯨꯝꯅꯤ ꯅꯪꯅ ꯄꯥꯏꯔꯤꯕ ꯄꯦꯄꯔ ꯑꯗꯨ꯫ ꯅꯣ! ꯃꯁꯤꯗꯤ ꯇꯥꯏꯕꯪꯄꯥꯟ ꯑꯁꯤꯒꯤ ꯆꯠꯅꯕꯤ ꯅꯠꯇꯦ꯫ ꯕꯤꯅꯥ ꯑꯃꯗꯤ ꯃꯔꯛꯇ ꯂꯩꯅꯔꯤꯕ ꯃꯔꯤ ꯄꯨꯝꯅꯃꯛ ꯐꯦꯃꯤꯂꯤ ꯑꯅꯤꯁꯤꯒꯤ ꯑꯟꯗꯔꯁ꯭ꯇꯦꯟꯗꯤꯡ ꯃꯈꯥꯗ ꯁꯦꯝꯅꯈꯤꯕꯅꯤ꯫ ꯗꯦꯗꯤꯒꯤ ꯃꯐꯝꯗꯒꯤ ꯑꯁꯤꯒꯨꯝꯕ ꯊꯧꯔꯥꯡ ꯑꯃ ꯑꯣꯏꯔꯛꯀꯅꯤ ꯍꯥꯏꯕꯁꯦ ꯑꯩꯗꯤ ꯈꯛ ꯈꯜꯂꯨꯗꯦ꯫ ꯑꯁꯨꯛ ꯃꯤ ꯃꯆꯥ ꯇꯥꯕ ꯊꯧꯔꯥꯡ ꯑꯃ ꯔꯥꯖꯕꯪꯁ ꯁꯥꯒꯩꯁꯤꯗ ꯂꯩꯕꯥꯛ ꯃꯤꯌꯥꯝꯅ ꯈꯪꯈꯤꯕꯗ ꯗꯦꯗꯤꯗꯤ ꯏꯀꯥꯏꯕ ꯌꯥꯎꯗꯕ꯭ꯔꯣ? ꯕꯁꯟ! ꯋꯥ ꯃꯈꯥ ꯇꯥꯅ ꯉꯥꯡꯕꯒꯤ ꯗꯔꯀꯥꯔ ꯂꯩꯇꯦ꯫ ꯁꯤꯠꯇꯣꯛꯈ꯭ꯔꯕ ꯇꯤꯟ ꯑꯃꯨꯛ ꯍꯟꯅ ꯂꯦꯛꯁꯤꯟꯅꯗꯦ ꯍꯥꯏꯕꯁꯤꯅ ꯑꯩꯒꯤ ꯑꯔꯣꯏꯕ ꯄ꯭ꯔꯤꯟꯁꯤꯄꯜꯅꯤ, ꯈꯪꯉꯣ! ꯗꯦꯗꯤꯅ ꯄꯥꯝꯂꯤꯕꯁꯤꯕꯨ ꯀꯔꯝꯕ ꯃꯈꯜꯒꯤ ꯃꯤꯅꯣ? ꯅꯠꯇꯦ, ꯀꯔꯝꯕ ꯃꯈꯜꯒꯤ ꯅꯨꯄꯤꯅꯣ? ꯑꯣꯔꯐꯥꯟꯅꯤ ꯅꯠꯇꯕ, ꯆꯤꯜꯗ꯭ꯔꯦꯟ ꯚꯤꯂꯦꯖꯇ ꯂꯩꯔꯤꯕ ꯃꯤꯁꯤꯡ ꯑꯁꯤꯅ ꯇꯥꯏꯕꯪꯄꯥꯟꯗ ꯈ꯭ꯋꯥꯏꯗꯒꯤ ꯇꯣꯜꯂꯕ꯭ꯔꯥ? ꯗꯦꯗꯤ, ꯃꯈꯣꯏꯗꯤ ꯄ꯭ꯔꯤꯊꯤꯕꯤꯒꯤ ꯃꯅꯨꯡꯗ ꯈ꯭ꯋꯥꯏꯗꯒꯤ ꯃꯤꯆꯪ ꯀꯟꯕ, ꯃꯆꯤꯟ ꯃꯅꯥꯎ ꯈ꯭ꯋꯥꯏꯗꯒꯤ ꯌꯥꯝꯕ ꯁꯥꯒꯩꯒꯤ ꯃꯤꯑꯣꯏ ꯉꯥꯛꯇꯅꯦ ꯍꯥꯏꯕꯁꯦ ꯗꯦꯗꯤꯗꯤ ꯀꯥꯎꯕꯤꯔ ꯃꯥꯜꯂꯦꯅꯦ꯫ ꯆꯨꯝꯃꯦ꯫ ꯕꯤꯅꯥ ꯇꯣꯜꯂ ꯇꯥꯔꯤꯕꯤ ꯃꯃꯥ ꯃꯄꯥ ꯂꯩꯖꯗ꯭ꯔꯕ ꯆꯤꯜꯗ꯭ꯔꯦꯟ ꯚꯤꯂꯦꯖꯇꯒꯤ ꯍꯧꯔꯛꯄꯅꯤ꯫ ꯑꯗꯨꯕꯨ ꯗꯦꯗꯤ, ꯗꯦꯗꯤꯅ ꯄꯩꯁꯤꯟꯗꯨꯅ ꯊꯝꯂꯤꯕ ꯁꯅꯥ, ꯂꯨꯄꯥ, ꯃꯔꯤ ꯃꯨꯛꯇꯥꯁꯤꯡ ꯑꯗꯨꯁꯨ ꯂꯩꯕꯥꯛ ꯂꯩꯈꯣꯝ ꯂꯩꯉꯣꯏ ꯃꯔꯛꯇꯒꯤ ꯐꯪꯕꯅꯦ ꯍꯥꯏꯕꯁꯦ ꯗꯦꯗꯤ ꯅꯤꯡꯁꯤꯡꯕꯤꯗ꯭ꯔ ꯃꯥꯜꯂꯦ꯫ Basan! I don't want to hear anymore! Please, Daddy. I know everything. You don't know how to recognize other status. Indian may be your own motto, but not mine, Daddy! Come on, quick! Madam! ꯊꯥꯗꯣꯛ! ꯍꯩ! ꯊꯥꯗꯣꯛ! ꯍꯩ! ꯃꯤ ꯁꯤꯔꯦ, ꯁꯥꯔ! ꯀꯅꯥ ꯁꯤꯔꯦ? ꯍꯩ! ꯍꯩ! ꯃꯤ ꯃꯔꯤ ꯁꯤꯔꯦ, ꯁꯥꯔ! ꯀꯅꯥ? ꯑꯉꯥꯎꯕ ꯃꯔꯤꯗꯤ ꯁꯤꯔꯦ, ꯁꯥꯔ! ꯀꯔꯤ? ꯑꯇꯩꯗꯤ? ꯍꯥ? ꯑꯇꯩꯗꯤ ꯀꯩꯁꯨ ꯇꯧꯗꯦ, ꯁꯥꯔ! ꯑꯇꯩ ꯀꯩꯁꯨ ꯇꯧꯗꯦ, ꯁꯥꯔ! ꯁꯥꯔ, ꯑꯩ ꯁꯥꯔ ꯀꯩꯅꯣꯝꯇ ꯍꯥꯏꯖꯒꯦ, ꯁꯥꯔ! ꯑꯩꯁꯦ ꯉꯁꯤꯁꯦ, ꯑꯩ ꯆꯤꯡꯅꯕ ꯂꯩ, ꯁꯥꯔ꯫ ꯑꯩ ꯃꯤ ꯂꯃꯟ ꯈꯨꯝꯅꯤꯡꯉꯤ, ꯁꯥꯔ꯫ ꯉꯁꯤ ꯃꯩ ꯆꯥꯛꯏꯁꯦ ꯑꯩꯗꯤ ꯈꯪꯖꯕ ꯂꯩ, ꯁꯥꯔ꯫ ꯑꯩꯁꯦ ꯁꯤꯔꯦ, ꯂꯥꯎꯊꯣꯛꯄꯤꯌꯣ, ꯁꯥꯔ꯫ ꯏꯁꯥ ꯀꯩꯝ ꯇꯧꯗꯦ꯫ ꯏꯁꯥ ꯒ꯭ꯌꯥꯟ ꯇꯥꯎ꯫ ꯏꯁꯥ ꯀꯩꯝ ꯇꯧꯗꯦ꯫ ꯑꯩꯁꯦ ꯍꯧꯖꯤꯛ ꯁꯤꯔꯦꯒ ꯍꯣꯁꯄꯤꯇꯥꯜꯗ ꯄꯨꯕꯤꯌꯨ, ꯁꯥꯔ꯫ ꯑꯩ ꯁꯤꯔꯦꯅ ꯍꯥꯏꯕꯤꯌꯣ꯫ ꯆꯠꯂꯣ꯫ ꯑꯩ ꯂꯃꯟ ꯈꯨꯝꯅ ꯍꯣꯠꯅꯖꯒꯦ꯫ ꯍꯧꯖꯤꯛꯃꯛ ꯆꯠꯂꯣ꯫ ꯉꯁꯤ ꯃꯤ Yeah.